ꯍꯩꯃꯥ, ꯍꯩꯃꯥ, ꯍꯩꯃꯥ꯫ ꯀꯔꯤꯅꯣ ꯇꯧꯔꯤ? ꯃꯁꯤꯡꯒꯤ ꯃꯔꯛ ꯂꯩꯔꯤꯕ ꯁꯤꯗ ꯑꯉꯥꯎꯕ ꯑꯉꯥꯡꯁꯤꯗꯤ꯫ ꯑꯗꯨꯒꯅꯤ ꯑꯩꯅ ꯍꯥꯏꯖꯕ ꯋꯥꯐꯝ ꯑꯃꯅ, ꯏꯁꯩ ꯁꯛꯏꯉꯩꯗꯅꯦ, ꯃꯊꯛꯇ ꯀꯥꯈꯠꯇꯨꯅ ꯄꯩꯁꯥ ꯊꯥꯕꯒꯤ ꯊꯧꯑꯣꯡꯗꯣ ꯑꯕꯣꯛꯅ ꯉꯁꯥꯏꯗꯒꯤ ꯌꯦꯡꯉꯤꯕꯅꯤ꯫ ꯃꯗꯨ ꯇꯧꯅꯨꯀꯣ, ꯊꯤꯗ ꯑꯉꯥꯎꯕ ꯑꯉꯥꯎꯕꯤꯁꯤꯡꯁꯤꯗꯤ꯫ ꯍꯧꯖꯤꯛ ꯐꯥꯎꯕ ꯆꯠꯇ꯭ꯔꯤꯕꯅꯦꯍꯦ꯫ ꯅꯨꯄꯤ ꯃꯔꯛꯇ ꯂꯩꯔꯤꯕ ꯅꯨꯄꯥꯁꯤꯡꯗꯣ, ꯏꯁꯨꯁꯤꯡ, ꯏꯆꯥꯁꯤꯡ ꯑꯗꯣ ꯅꯨꯄꯥ ꯃꯔꯛꯇ ꯂꯩꯌꯨ꯫ ꯃꯗꯨ ꯇꯧꯍꯩꯗꯦꯀꯣ꯫ ꯑꯗꯨꯒ ꯑꯃꯅ ꯑꯃꯨꯛꯀꯁꯨ ꯍꯥꯏꯔꯤ, ꯏꯁꯇꯦꯖꯇ ꯀꯥꯈꯠꯇꯨꯅ ꯏꯁꯩ ꯁꯛꯂꯤꯉꯩꯗ ꯄꯩꯁꯥ ꯊꯥꯕ ꯃꯤꯁꯤꯡꯗꯣ ꯑꯕꯣꯛꯅ ꯌꯥꯅꯤꯡꯗꯦ ꯀꯣ꯫ ꯑꯋꯥꯡ ꯊꯪꯕ ꯁꯥꯏꯠꯁꯤꯅ ꯅꯨꯄꯤꯁꯤꯡꯒꯤꯅꯤ꯫ ꯑꯗꯨ ꯑꯩ ꯅꯣꯏꯗ ꯋꯥ ꯑꯃ ꯍꯪꯒꯦ꯫ ꯑꯩꯒꯤ ꯏꯁꯨ ꯅꯨꯄꯥꯗꯣ ꯉꯁꯥꯏ ꯑꯌꯨꯛ ꯁ꯭ꯀꯨꯜ ꯆꯠꯈꯤꯕꯗꯒꯤ ꯍꯧꯖꯤꯛ ꯅꯨꯃꯤꯗꯥꯡ ꯄꯨꯡ 9, 10 ꯇꯥꯔꯁꯤ ꯐꯥꯎꯕ ꯍꯜꯂꯛꯇꯔꯤꯌꯦ꯫ ꯑꯩꯒꯤ ꯏꯁꯨ ꯅꯨꯄꯥꯗꯨꯕꯨ ꯎꯕ꯭ꯔꯣ? ꯅꯨꯄꯤ ꯅꯈꯣꯏꯕꯣ? ꯍꯩꯃꯥ, ꯎꯗꯕ꯫ ꯁꯣꯝꯗ ꯑꯃꯨꯛ ꯍꯪꯒꯦ꯫ ꯍꯥꯏ, ꯁꯣꯝꯗ, ꯏꯆꯥ, ꯏꯆꯥ꯫ ꯑꯩꯒꯤ ꯏꯆꯥ ꯅꯨꯄꯥ, ꯏꯁꯨ ꯅꯨꯄꯥꯗꯨꯕꯨ ꯎꯕ꯭ꯔꯅꯦ? ꯍꯩꯃꯥ, ꯎꯗꯕ꯫ ꯑꯩꯒꯤ ꯏꯆꯥ ꯅꯨꯄꯥꯅ ꯄꯣꯛꯄ ꯏꯁꯨ ꯅꯨꯄꯥꯗꯣ ꯅꯈꯣꯏ ꯎꯗꯕ꯫ ꯑꯗ ꯇꯥꯏꯌꯦ, ꯗꯁꯥꯅꯤꯍꯦ꯫ ꯍꯩꯃꯥ, ꯊꯤꯔꯤꯉꯩꯗ ꯂꯥꯛꯄꯨ ꯂꯥꯛꯑꯦꯅꯦ ꯁꯦ꯫ ꯍꯦ! ꯅꯪ ꯀꯗꯥꯏ ꯆꯠꯂꯨꯏ ꯅꯪ? ꯅꯪꯕꯨ ꯈꯪꯕ꯭ꯔꯥ ꯅꯪ? ꯑꯕꯣꯛ꯫ ꯍꯥꯏꯌꯨ꯫ ꯍꯌꯦꯡꯁꯦ ꯃꯤ ꯇꯤꯆꯔꯁ ꯗꯦꯅꯦ, ꯑꯗꯨꯅ ꯑꯣꯖꯥꯁꯤꯅ ꯆꯠꯄ ꯌꯥꯔꯣꯏ꯫ ꯅꯪꯗꯤ ꯄ꯭ꯔꯣꯒ꯭ꯔꯥꯝ ꯌꯥꯝ ꯍꯩꯕ ꯅꯨꯄꯥꯅꯤ꯫ ꯅꯪ ꯉꯥꯛꯇꯪ ꯂꯩꯌꯨ, ꯔꯤꯍꯔꯁꯦꯜ ꯌꯥꯎꯕꯅ ꯌꯥꯎꯔꯝꯃꯦ ꯀꯩꯅꯣ꯫ ꯍꯩꯃꯥ, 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 ꯍꯩꯃꯥ꯫ ꯁꯤꯕꯨ ꯑꯩꯅ ꯂꯥꯟꯕ ꯇꯥꯔꯕ꯭ꯔꯅꯦ ꯇꯧꯔꯤꯁꯤꯕꯣ? ꯑꯣ꯫ ꯑꯗꯨꯅꯅꯦꯀꯣ ꯇꯥꯡꯉꯩꯗꯣ ꯈꯔ ꯈꯔ꯫ ꯑꯗꯨ ꯍꯌꯦꯡ ꯇꯤꯆꯔ ꯗꯦ ꯅꯨꯃꯤꯠꯇꯨꯗ ꯅꯪꯕꯨ ꯅꯪꯒꯤ ꯑꯣꯖꯥꯗꯨꯅ ꯀꯔꯤ ꯀꯔꯤ ꯎꯠꯂꯨ ꯍꯥꯏꯔꯤꯕ? ꯑꯗꯨꯕꯨꯔꯣ, ꯏꯕꯣꯛ, ꯑꯩꯅ ꯎꯠꯇꯣꯏꯁꯦ, ꯃꯣꯏꯅ ꯍꯥꯏꯁꯦ ꯑꯩꯗꯤ ꯃꯈꯣꯟ ꯈꯔ ꯈꯔ ꯁꯥꯕ ꯉꯝꯕꯅꯤ, ꯅꯪ ꯈꯔ ꯈꯔ ꯏꯁꯩꯗꯣ ꯁꯛꯑꯣꯅ ꯍꯥꯏꯕ꯫ ꯆꯨꯝꯃꯤꯅꯦ, ꯆꯨꯝꯃꯤꯅꯦ꯫ ꯑꯗꯨꯅꯅꯦ, ꯑꯩꯅ ꯄ꯭ꯔꯣꯒ꯭ꯔꯥꯝ ꯎꯠꯇꯣꯏꯕ꯫ ꯀꯔꯤ ꯀꯔꯤ ꯎꯠꯇꯣꯔꯤꯕ? ꯑꯕꯣꯛ ꯑꯃꯨꯛꯇ ꯌꯦꯡꯒꯦꯗꯅ, ꯏꯁꯨ ꯅꯨꯄꯥ ꯑꯃꯨꯛꯇ꯫ ꯑꯗꯨꯗꯤ ꯑꯕꯣꯛ, ꯎꯠꯂꯛꯎꯗꯅ꯫ ꯑꯩꯅ ꯎꯠꯄ ꯃꯇꯝꯗ ꯃꯌꯥꯝꯁꯦ ꯈꯨꯕꯥꯛ ꯈꯨꯍꯟ ꯇꯥꯕ꯫ ꯈꯨꯍꯟꯒꯦ꯫ ꯏꯁꯨꯒꯤꯗꯃꯛꯇ ꯑꯕꯣꯛ ꯂꯩꯔꯤꯁꯤꯗꯤ꯫ ꯑꯩꯒꯤ ꯏꯁꯨ ꯅꯨꯄꯥ ꯒꯣꯕꯤꯟꯗꯥꯁꯀꯤꯗꯃꯛꯇ ꯑꯍꯥꯎꯕ ꯈꯨꯕꯥꯛ ꯑꯝꯇ ꯈꯨꯕꯤꯌꯨ꯫ ꯇꯥ, ꯈꯨꯗꯔꯥ? ꯈꯨꯏ ꯑꯕꯣꯛ꯫ ꯑꯗꯨꯅꯤ꯫ ꯑꯗꯨꯒꯅꯦ, ꯉꯁꯤꯒꯤ ꯂꯝꯗꯝ ꯑꯁꯤꯒꯤ ꯌꯥꯝꯅ ꯆꯥꯎꯊꯣꯛꯆꯅ ꯍꯥꯏꯕ, ꯉꯁꯤꯒꯤ ꯋꯥꯡꯈꯦꯝ ꯁꯥꯎꯟꯒꯤꯗꯃꯛꯁꯨ ꯃꯌꯥꯝ ꯈꯨꯕꯥꯛ ꯑꯝꯇꯪ ꯈꯣꯡꯅ ꯑꯝꯇ ꯈꯨ꯫ ꯈꯨꯍꯟꯒꯦ, ꯋꯥꯡꯈꯦꯝ ꯁꯥꯎꯟꯒꯤꯗꯃꯛꯇ ꯑꯍꯥꯎꯕ ꯈꯨꯕꯥꯛ ꯑꯝꯇ ꯈꯨꯕꯤꯌꯨ꯫ Thank you, thank you. ꯑꯗꯣ ꯑꯕꯣꯛꯅ ꯍꯥꯏꯔꯦ ꯍꯥꯏ꯫ ꯑꯗꯣ ꯌꯦꯡꯉ, ꯑꯗꯣ ꯑꯩꯅ ꯎꯠꯀꯗꯣꯏꯁꯦ, ꯕꯣꯕꯤꯟꯒꯤ ꯏꯁꯩ ꯑꯃꯗ ꯁꯛꯀꯗꯣꯏꯕ꯫ ꯕꯣꯕꯤꯟꯒꯤ ꯀꯔꯤ ꯏꯁꯩꯅꯣꯅꯦ? ꯍꯌꯦꯡ ꯇꯤꯆꯔꯁ ꯗꯦꯗ꯫ ꯍꯌꯦꯡ ꯇꯤꯆꯔ ꯗꯦꯗ ꯏꯁꯨꯅ ꯁꯛꯀꯗꯣꯔꯤꯕ ꯏꯁꯩꯁꯦ ꯃꯌꯥꯝ ꯄꯨꯟꯅ ꯇꯥꯁꯤꯀꯣ꯫ ꯀꯔꯤ ꯏꯁꯩꯅꯣꯅꯦ ꯑꯗꯨꯕꯣ? ꯑꯗꯨ ꯃꯥꯟꯕ꯭ꯔꯥ ꯌꯦꯡꯒꯦꯔꯥ? ꯃꯥꯟ ꯇꯥꯔꯒꯗꯤ ꯈꯨꯕꯥꯛꯇꯣ ꯍꯧ ꯍꯧ ꯈꯨꯗꯕ꯫ ꯑꯗꯨꯗꯤ ꯃꯌꯥꯝ ꯃꯃꯥꯡꯗꯅꯦ ꯁꯛꯀꯗꯧꯔꯤꯕ ꯏꯁꯩꯅꯤꯅ, ꯃꯌꯥꯝ ꯄꯨꯝꯅꯃꯛ ꯑꯩꯒꯤ ꯏꯁꯨ ꯅꯨꯄꯥꯅ ꯁꯛꯂꯛꯄ ꯏꯁꯩꯗ ꯃꯥꯟꯕ ꯇꯥꯔꯒꯗꯤ ꯑꯍꯧꯕ ꯈꯨꯕꯥꯛ ꯈꯨꯕꯤꯌꯨꯀꯣ꯫ ꯑꯗꯣ ꯑꯕꯣꯛ, ꯑꯦꯛꯇꯤꯡ ꯌꯥꯎ ꯌꯥꯕ꯭ꯔꯥ ꯃꯥꯒꯤ ꯃꯑꯣꯡꯗ? ꯌꯥꯏꯅꯦ, ꯌꯥꯏꯅꯦ꯫ ꯑꯣꯀꯦ, ꯑꯦꯛꯇꯤꯡ ꯌꯥꯎꯒꯦꯀꯣ꯫ ꯍꯣꯏ, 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 ꯍꯣꯏ꯫ ꯃꯆꯤꯟꯒ ꯇꯨꯝꯊꯣꯛꯑ ꯁꯛꯄꯗꯣ ꯇꯧꯒꯦꯀꯣ꯫ ꯇꯧ, ꯑꯩꯒꯤꯗꯤ ꯏꯁꯨ ꯅꯨꯄꯥ ꯏꯊꯟꯇꯅꯤ, ꯃꯊꯟꯇꯅꯤꯅ ꯃꯌꯥꯝ ꯂꯣꯏꯅ ꯌꯥꯏꯀꯣ, ꯇꯥꯁꯤꯀꯣ꯫ ꯑꯣꯀꯦ ꯑꯕꯣꯛ, ꯑꯗꯨꯗꯤ ꯑꯕꯣꯛ ꯈꯤꯇꯪ ꯍꯟꯗꯣ꯫ ꯍꯣꯏ, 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 ꯍꯣꯏ꯫ ꯄꯥꯔꯇꯤ ꯃꯌꯥꯝ ꯄꯨꯝꯅꯃꯛ ꯖꯒꯣꯏ ꯁꯥꯃꯤꯟꯅꯕ ꯌꯥꯕ꯭ꯔꯥ, ꯄꯥꯔꯇꯤ ꯃꯌꯥꯝ? ꯑꯣꯀꯦ꯫ ꯑꯌꯨ, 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 ꯅꯪ ꯀꯩꯗꯧ ꯂꯩꯔꯝꯃꯤ? ꯑꯌꯨ, ꯅꯪ ꯀꯩꯗꯧ ꯂꯩꯔꯝꯃꯤ? ꯂꯩꯔꯕꯅꯤ ꯊꯛꯀꯤ ꯊꯛꯀꯕꯅꯤ, ꯂꯩꯔꯕꯅꯤ ꯊꯛꯀꯤ ꯊꯛꯀꯕꯅꯤ, ꯍꯣꯏ, ꯉꯥꯎꯔꯕꯅꯤ꯫ ꯀꯔꯤ ꯀꯔꯤꯅꯣ ꯂꯣꯏꯅ ꯇꯧꯅꯤꯡꯂꯒꯦ? ꯌꯨꯊꯪ ꯀꯩꯗꯧ ꯂꯩꯔꯝꯃꯤ? ꯍꯣꯏ, ꯌꯨꯊꯪ ꯀꯩꯗꯧ ꯂꯩꯔꯝꯃꯤ? ꯑꯕꯣ, ꯁꯤꯅꯦꯕꯣ꯫ ꯍꯩꯃꯥ, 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 ꯍꯩꯃꯥ꯫ ꯁꯤꯅ ꯍꯌꯦꯡ ꯑꯣꯖꯥꯅ ꯎꯠꯂꯣꯅ ꯍꯥꯏꯁꯦ, ꯇꯤꯆꯔꯁ ꯗꯦꯗꯅꯦ ꯑꯩ ꯌꯥꯎꯗꯕ ꯁꯨꯡꯌꯥ ꯌꯥꯔꯣꯏꯅꯦ꯫ ꯑꯗꯨꯗꯤ ꯑꯩꯒꯤ ꯏꯁꯨꯅꯨꯄꯥꯅ ꯁꯛꯏꯕ ꯕꯨꯕꯤꯟꯒꯤꯗꯃꯛꯇ ꯑꯍꯥꯎꯕ ꯈꯨꯕꯥꯛ ꯑꯝꯇ ꯈꯨꯕꯤꯌꯨꯗꯅ ꯃꯌꯥꯝ꯫ ꯑꯗꯣ ꯕꯣ, ꯊꯦꯡꯀꯨ, ꯊꯦꯡꯀꯨ꯫ ꯑꯗꯨꯒ ꯕꯣ, ꯍꯌꯦꯡꯁꯦ ꯑꯃꯨꯛ ꯑꯃꯃꯨꯛ ꯍꯥꯞꯄꯣꯅ ꯍꯥꯏꯕ, ꯃꯥꯅ ꯑꯃꯨꯛ ꯍꯥꯏꯔꯤꯁꯤꯅꯅꯦ, ꯑꯇꯩ ꯑꯃꯨꯛ ꯅꯠꯇꯕ꯫ ꯍꯥꯏꯌꯨꯅꯦ, ꯍꯧꯖꯤꯛꯀꯤ ꯍꯥꯏꯌꯨꯅꯦ꯫ ꯏꯁꯩꯗꯣ, ꯃꯥꯅ ꯁꯛꯄ ꯏꯁꯩꯗꯣ꯫ ꯀꯅꯥ ꯀꯅꯥꯒꯤ ꯁꯛꯇꯣꯔꯤꯕ? ꯃꯈꯜ ꯃꯈꯜꯒꯤ ꯁꯛꯑꯣꯅ ꯍꯥꯏꯕ ꯑꯩꯉꯣꯟꯗ꯫ ꯃꯈꯜ ꯃꯈꯜꯒꯤ? ꯃꯌꯥꯝ ꯂꯣꯏꯅ ꯇꯥꯁꯤ ꯌꯥꯕꯔꯥ? ꯌꯥꯏꯀꯣ? ꯑꯗꯨꯗꯤ ꯑꯍꯥꯎꯕ ꯈꯨꯕꯥꯛ ꯑꯃ ꯈꯨꯕꯤꯔꯒ ꯃꯊꯪ ꯃꯊꯪ ꯇꯥꯁꯤ꯫ ꯑꯕꯣ, ꯅꯪꯗꯣ ꯈꯨꯕꯥꯛ ꯌꯥꯝꯃꯟꯈ꯭ꯔꯦ꯫ ꯍꯩꯃꯥ, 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 ꯍꯩꯃꯥ꯫ ꯈꯨꯕꯥꯛꯇꯣ ꯀꯟꯅ ꯍꯥꯏꯔꯨꯔꯅꯨ꯫ ꯁꯤꯁꯨ ꯌꯥꯝꯃꯜꯂꯕ? ꯌꯥꯝꯃꯜꯂꯦ꯫ ꯑꯗꯨꯗꯤ ꯁꯛꯑꯣ ꯃꯊꯪ ꯃꯊꯪ꯫ ꯑꯕꯣꯛ ꯇꯥꯒꯦꯀꯣ꯫ ꯍꯣꯏ, ꯑꯕꯣꯛ ꯇꯥꯔꯣ꯫ ꯑꯗꯨꯒ ꯑꯩꯅ ꯁꯛꯀꯗꯕ ꯏꯁꯩꯁꯦ ꯑꯩꯈꯣꯏ ꯔꯟꯕꯤ ꯊꯧꯅꯥꯅ ꯁꯛꯍꯟꯗꯣꯏꯅꯤ꯫ ꯔꯟꯕꯤ ꯊꯧꯅꯥ? ꯁꯛꯎ ꯇꯥꯊꯣꯛꯀꯦ꯫ ꯂꯝꯕꯤ ꯊꯧꯅꯥ ꯍꯥꯏꯕꯅꯤꯀꯣ, ꯂꯝꯕꯤ꯫ ꯂꯝꯕꯤ ꯊꯧꯅꯥ? ꯍꯩꯃꯥ, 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 ꯍꯩꯃꯥ꯫ ꯁꯛꯑꯣ, ꯁꯛꯑꯣ, ꯁꯛꯑꯣ꯫ ꯊꯥꯕꯅꯤꯅ ꯀꯔꯤ ꯀꯔꯤꯅꯣ ꯇꯧꯅꯤꯡꯂꯦ꯫ ꯑꯗꯨꯅꯦ ꯑꯕꯣ, ꯑꯩꯅ ꯁꯛꯇꯣꯏꯁꯦ ꯍꯌꯦꯡ꯫ ꯌꯥꯝ ꯃꯥꯜꯂꯤꯅꯦꯍꯦ꯫ ꯑꯕꯣꯛꯅ ꯑꯃꯨꯛ ꯅꯪ ꯀꯅꯥ ꯀꯅꯥꯒꯤ ꯁꯛꯄ ꯍꯩꯔꯤꯕ? ꯑꯗꯣ ꯑꯕꯣ, ꯍꯌꯦꯡ ꯑꯃꯨꯛ ꯁꯛꯇꯣꯏꯁꯦ ꯑꯇꯩ ꯀꯅꯥꯝ ꯅꯠꯇꯦ, ꯑꯩꯈꯣꯏꯒꯤ ꯕꯤ ꯀꯨꯟꯖꯕꯤꯍꯥꯔꯤ ꯁꯔꯃꯗꯣ ꯈꯪꯕ꯭ꯔꯥ? ꯈꯪꯉꯤꯅꯦ, ꯈꯪꯉꯤꯅꯦ꯫ ꯃꯥꯅ ꯑꯃꯨꯛ ꯌꯨꯁꯦ ꯁꯛꯑꯝ ꯇꯥꯔꯒꯗꯤꯅꯦ, ꯁꯨꯃꯥꯏꯅ ꯁꯛꯇꯣꯏꯕ꯫ ꯌꯨ ꯅꯪꯗꯤ ꯀꯩꯗꯧ ꯂꯩꯔꯝꯃꯤꯕ? ꯂꯩꯔꯕꯅꯤꯅ ꯒꯤꯂꯥꯁ ꯑꯃ ꯊꯛꯆꯤꯜꯂꯨꯔꯦ꯫ ꯃꯌꯥꯝ ꯌꯥꯕ ꯅꯠꯇꯔꯣ? ꯊꯛꯂꯕꯅꯤꯅ ꯑꯥꯍꯥ꯫ ꯃꯥꯜꯂꯤ꯫ ꯇꯦꯟꯕꯤꯔꯤꯕ ꯈ꯭ꯋꯥꯏ ꯄꯨꯝꯅꯃꯛꯀꯤ ꯃꯐꯝꯗ ꯑꯣꯖꯥ ꯂꯥꯏ ꯒꯨꯔꯨꯖꯣꯟꯁꯤꯡꯅ ꯍꯥꯏꯅꯕ ꯂꯩ꯫ ꯃꯌꯥꯝꯁꯤꯒꯤ ꯃꯔꯛꯇ ꯅꯨꯄꯤ ꯑꯣꯏꯕꯤꯁꯤꯡꯕꯨ ꯄꯂꯦꯝ ꯏꯃꯥꯅꯤ ꯈꯟꯖꯩ꯫ Thank you. ꯀꯌꯥꯗ ꯅꯨꯡꯁꯤꯔꯤꯕꯅꯣ꯫ ꯑꯗꯨꯅꯤ ꯑꯕꯣꯛ ꯃꯥꯅ ꯀꯟ ꯀꯟ ꯍꯥꯏ꯫ ꯑꯣ, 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 ꯑꯣ꯫ ꯑꯗꯣ ꯅꯪ ꯀꯅꯥ ꯀꯅꯥꯒꯤꯗꯤ ꯍꯩꯔꯤꯕ? ꯆꯥꯛꯊꯦꯛ ꯄꯤꯅꯕ ꯈꯨꯃꯣꯡꯅꯕ ꯂꯤꯂꯥꯒꯤꯗꯣ ꯑꯃꯨꯛ ꯁꯛꯍꯟ ꯇꯥꯔꯒꯗꯤ ꯀꯃꯥꯏꯅ ꯁꯛꯍꯟꯒꯅꯤ ꯈꯪꯕ꯭ꯔꯥ? ꯈꯪꯗꯦ꯫ ꯎꯅꯅꯤ ꯈꯟꯅ ꯂꯥꯛꯄꯅꯤ ꯑꯩꯗꯤ꯫ ꯎꯅꯗꯅ ꯍꯟꯕꯗ ꯇꯥꯔꯤꯗꯣ꯫ ꯎꯅꯅꯤ ꯈꯟꯅ ꯂꯥꯛꯄꯅꯤ ꯑꯩꯗꯤ꯫ ꯎꯅꯗꯅ ꯍꯟꯕꯗ ꯇꯥꯔꯤꯗꯣ꯫ ꯂꯥꯛꯂꯝꯃꯤ ꯍꯥꯏꯅ ꯇꯝꯕꯤꯌꯨꯀꯣ꯫ ꯅꯨꯡꯁꯤꯔ ꯃꯔꯨꯞ ꯅꯪ꯫ ꯅꯨꯡꯁꯤꯔ ꯃꯔꯨꯞ ꯅꯈꯣꯏꯅ꯫ ꯁꯨꯃꯥꯏꯅ ꯃꯥꯅ ꯀꯟ ꯀꯟꯅ ꯋꯥꯡꯈꯠꯂ ꯁꯛꯂꯛꯀꯅꯤ꯫ ꯍꯩꯃꯥ, ꯍꯩꯃꯥ꯫ ꯑꯗꯨꯁꯨ ꯃꯥ ꯁꯨꯔ ꯇꯥꯕꯣꯏ ꯇꯥꯗꯕꯣꯏ ꯂꯣꯏ ꯁꯛꯂꯛꯀꯗꯣꯏꯅꯤ ꯃꯥꯅ꯫ ꯑꯗꯣ ꯅꯪ ꯀꯅꯥ ꯀꯅꯥꯗꯤ ꯍꯩꯔꯤ? ꯑꯗꯨꯒ ꯃꯥꯅ ꯂꯥꯁꯇ ꯊꯤꯛꯇꯠꯂꯝꯗꯣꯏꯁꯦ꯫ ꯀꯔꯤ, ꯀꯃꯥꯏꯅ? ꯇꯧꯔꯝꯗꯣꯏ꯫ ꯑꯣ, ꯑꯣ, ꯑꯣ꯫ ꯑꯕꯣꯛꯀ ꯆꯞ ꯃꯥꯟꯅꯅ꯫ ꯑꯗꯨꯅꯅꯦ ꯑꯕꯣꯛ, ꯃꯤ, ꯑꯩ ꯍꯌꯦꯡ ꯇꯤꯆꯔꯁ ꯗꯦ ꯃꯥꯏ ꯄꯥꯛꯅꯕꯒꯤꯗꯃꯛꯇ ꯍꯌꯦꯡ ꯑꯉꯥꯡꯁꯤꯒꯤꯗꯃꯛꯇꯁꯨ ꯃꯌꯥꯝ ꯑꯍꯧꯕ ꯈꯨꯕꯥꯛ ꯈꯨꯍꯜꯂꯣ꯫ ꯑꯗꯨꯒꯅꯦ, ꯑꯗꯨꯒ ꯑꯩꯒꯤ ꯏꯃꯥꯟꯅꯕꯤ ꯍꯌꯦꯡ ꯇꯤꯆꯔꯁ ꯗꯦꯗ ꯍꯧꯖꯤꯛ ꯍꯧꯖꯤꯛ ꯁꯛꯇꯣꯏꯕ ꯑꯉꯥꯡꯕꯗꯪ ꯁꯛꯍꯟꯒꯦꯕꯀꯣ꯫ ꯑꯩꯒꯤ ꯏꯃꯥꯟꯅꯕꯤꯅꯦꯕꯀꯣ꯫ ꯉꯥꯏꯈꯣꯅꯦ, ꯉꯥꯏꯈꯣꯅꯦ꯫ ꯅꯃꯥꯟꯅꯕꯤ ꯁꯛꯇ꯭ꯔꯤꯉꯩꯗ ꯑꯕꯣꯛꯅ ꯍꯦꯛ ꯍꯦꯛ ꯇꯥꯕ ꯑꯐꯥꯎꯒꯤ ꯍꯩꯗꯥꯏꯅꯦ ꯅꯪꯕ? ꯍꯦ! ꯑꯐꯥꯎꯒꯤ? ꯍꯣꯏꯅꯦ, ꯍꯣꯏꯅꯦ꯫ ꯏꯁꯨ ꯅꯨꯄꯥ ꯑꯐꯥꯎꯒꯤ ꯇꯥꯁꯤꯀꯣ꯫ ꯑꯗꯨꯗꯤ ꯂꯤꯛꯂꯥ ꯕꯦꯟꯒꯤꯗꯃꯛꯇ ꯃꯌꯥꯝ ꯑꯍꯧꯕ ꯈꯨꯕꯥꯛ ꯈꯨꯕꯤꯌꯨ꯫ ꯈꯨꯕꯤꯌꯨ, ꯈꯨꯕꯤꯌꯨ꯫ ꯃꯣꯏꯅ ꯍꯥꯟꯅ ꯍꯧꯔꯛꯇꯣꯏꯅꯤ꯫ ꯑꯩ ꯑꯐꯥꯎ ꯁꯥꯒꯦꯀꯣ꯫ ꯁꯛꯎ, ꯁꯛꯎ꯫ ꯑꯕꯣꯛꯄꯤ꯫ ꯂꯦꯞꯄꯤꯔꯕ, ꯅꯪꯅ ꯑꯩꯒꯤꯗꯃꯛ ꯍꯤꯡꯕꯤꯔꯕ, ꯅꯪꯅ ꯑꯩꯒꯤꯗꯃꯛ ꯂꯦꯞꯄꯤꯔꯕ, ꯅꯪꯅ ꯑꯩꯒꯤꯗꯃꯛ ꯍꯤꯡꯕꯤꯔꯕ, ꯁꯃꯨꯗ꯭ꯔꯒꯤ ꯄꯥꯛꯂꯕ ꯏꯄꯥꯛ ꯀꯌꯥ ꯊꯧꯅꯥ ꯐꯅ ꯑꯩꯅ ꯂꯥꯟꯕ ꯉꯝꯒꯅꯤ꯫ ꯑꯣ, ꯊꯧꯅꯥ ꯐꯅ ꯑꯩꯅ ꯂꯥꯟꯕ ꯉꯝꯒꯅꯤ꯫ ꯅꯪꯅ ꯑꯩꯒꯤꯗꯃꯛ ꯂꯦꯞꯄꯤꯔꯕ, ꯃꯥꯅ ꯑꯩꯒꯤꯗꯃꯛ ꯂꯦꯞꯄꯤꯔꯕ, ꯅꯪꯅ ꯑꯩꯒꯤꯗꯃꯛ ꯂꯦꯞꯄꯤꯔꯕ, ꯅꯪꯅ ꯑꯩꯒꯤꯗꯃꯛ ꯍꯤꯡꯕꯤꯔꯕ, ꯍꯤꯃꯥꯂꯌꯒꯤ ꯋꯥꯡꯂꯕ ꯆꯤꯡꯁꯥꯡ ꯀꯌꯥ꯫ ꯑꯗꯨꯒ ꯑꯕꯣ, ꯑꯩꯅꯅꯦ ꯃꯤ ꯄꯤꯛꯈꯤ ꯇꯥꯔꯒꯁꯨꯅꯦ ꯀꯥꯕ ꯉꯝꯗ꯭ꯔꯦꯅ ꯈꯜꯂꯣ꯫ ꯑꯗꯨꯒ ꯑꯕꯣ, ꯑꯩꯁꯦ ꯗꯣꯔꯕꯤꯟ ꯄꯥꯏꯔꯒ ꯑꯩꯅ ꯌꯦꯡꯕ ꯉꯝꯒꯅꯤ꯫ ꯗꯣꯔꯕꯤꯟ ꯄꯥꯏꯔꯒ ꯑꯩꯅ ꯌꯦꯡꯕ ꯉꯝꯒꯅꯤ꯫ Thank you. ꯍꯥꯏꯃꯥ, ꯍꯥꯏꯃꯥ꯫ ꯍꯧꯖꯤꯛꯀꯤꯗꯣ ꯑꯩꯅ ꯅꯝꯁꯤꯜꯂꯤꯗꯣ ꯄꯩꯁꯥ ꯅꯠꯇꯦꯀꯣ, ꯏꯁꯄꯦꯛꯅꯤꯀꯣ꯫ ꯃꯌꯥꯝꯅ ꯑꯃꯨꯛ ꯄꯩꯁꯥ ꯅꯝꯁꯤꯜꯂꯤ, ꯒꯣꯕꯤꯟꯗꯥꯁꯁꯤ ꯌꯥꯝ ꯆꯣꯞꯄꯅꯤꯅ ꯍꯥꯏꯅꯈꯤꯅꯤ꯫ ꯑꯩꯗꯤ ꯅꯠꯇꯦ꯫ ꯍꯥꯏꯔꯣꯏꯗ, ꯍꯥꯏꯔꯣꯏꯗ꯫ ꯁꯤꯗ ꯑꯣꯏꯅ ꯍꯥꯞꯆꯤꯟꯒꯦ꯫ ꯑꯕꯣꯛ ꯂꯩꯔꯤꯁꯤꯗꯤꯅꯦ, ꯊꯤꯗ ꯑꯉꯥꯎꯕꯁꯤꯗꯤ꯫ ꯍꯧꯖꯤꯛꯀꯤꯗꯣ ꯏꯁꯄꯦꯛꯅꯦ ꯍꯥꯏꯕꯗꯣ, ꯏꯁꯄꯦꯛ꯫ ꯍꯣꯏ ꯕꯥ, ꯈꯪꯉꯤꯅꯦ, ꯈꯪꯉꯤꯅꯦ꯫ ꯑꯗꯣ ꯅꯪꯕꯨ ꯁꯣꯔꯤ ꯁꯦꯟꯖꯝꯒꯤꯁꯨ ꯍꯩꯗꯥꯏꯅꯦ? ꯑꯁ, ꯑꯗꯨ ꯅꯣꯏꯅ ꯇꯧ ꯂꯩꯔꯗꯤ ꯃꯤ ꯃꯌꯥꯝꯅ ꯂꯣꯏꯅ ꯁꯥꯎꯅꯔꯗꯣꯏꯅꯦ꯫ ꯁꯥꯎꯔꯣꯏ, ꯁꯥꯎꯔꯣꯏ꯫ ꯃꯌꯥꯝ ꯄꯨꯝꯅꯃꯛ ꯁꯣꯔꯤ ꯁꯦꯟꯖꯝ ꯇꯥꯅꯤꯡꯉꯗꯤ ꯈꯨꯕꯥꯛꯅ ꯈꯨꯔꯒ ꯇꯥꯊꯣꯛꯁꯤꯗꯅ꯫ ꯍꯥꯏꯃꯥ, ꯍꯥꯏꯃꯥ꯫ ꯑꯕꯣꯛꯅ ꯍꯥꯏꯖꯔꯦ ꯃꯌꯥꯝꯗ꯫ ꯑꯔꯣꯏꯕ ꯑꯣꯏꯔꯁꯤꯀꯣ꯫ ꯑꯗꯨꯒ ꯅꯪꯒꯤ ꯅꯃꯥꯟꯅꯕꯤꯗꯣ ꯀꯧꯊꯣꯛꯁꯤ꯫ ꯊꯤꯗ꯫ ꯍꯩꯃꯥ, ꯍꯩꯃꯥ, ꯍꯩꯃꯥ꯫ ꯑꯩꯒꯤ ꯏꯁꯨ ꯅꯨꯄꯥꯁꯤ ꯑꯣꯟꯊꯣꯛꯅ ꯍꯩꯈ꯭ꯔꯦꯗꯀꯣ꯫ ꯖꯒꯣꯏꯗꯣ ꯁꯥꯗꯣꯛꯀꯦꯗ꯫ ꯎꯅꯅꯤ ꯈꯟꯗꯨꯅ ꯂꯥꯛꯆꯕꯅꯤ, ꯎꯅꯗ ꯍꯟꯕ ꯇꯥꯔꯦꯗꯣ꯫ ꯂꯥꯛꯂꯝꯃꯤ ꯍꯥꯏꯅ ꯇꯝꯕꯤꯌꯨꯀꯣ, ꯃꯉꯥ ꯊꯤꯔꯕ ꯃꯔꯨꯞ ꯅꯈꯣꯏꯅ꯫ ꯍꯣ ꯏꯇꯥꯎ꯫ ꯑꯕꯣ, ꯁꯨꯃꯥꯏꯅ ꯇꯧ꯫ ꯉꯥꯡꯕꯤꯌꯨ ꯍꯦ, ꯍꯦ, ꯌꯦ, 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 ꯍꯦ, ꯍꯦ꯫ ꯍꯣ ꯃꯔꯨꯞ꯫ ꯌꯦ, ꯍꯦ꯫ ꯑꯕꯣ, ꯌꯥꯔꯦꯀꯣ꯫ ꯃꯤꯅ ꯃꯤ ꯗꯤꯜ ꯂꯦꯜꯂꯦꯅ ꯈꯟꯈꯤꯅꯤ꯫ ꯑꯗꯣ ꯐꯠ ꯐꯠ ꯀꯧꯈꯠꯂꯣ꯫ ꯍꯩꯃꯥ, ꯍꯩꯃꯥ, ꯍꯩꯃꯥ꯫ ꯑꯗꯣ ꯅꯪꯒꯤ ꯅꯃꯥꯟꯅꯕꯤꯗꯣ ꯀꯧꯊꯣꯛꯑꯝꯃꯨꯗꯅ꯫ ꯑꯕꯣꯅ ꯀꯧꯈꯠꯂꯣ꯫ ꯍꯩꯃꯥ꯫ ꯑꯕꯣꯅ ꯀꯧꯈꯠꯂꯣ꯫ ꯑꯗꯨꯕꯨ ꯀꯅꯥꯅꯣꯅꯦꯍꯦ? ꯑꯕꯣꯛꯇꯤ ꯈꯪꯗꯦꯅ꯫ ꯃꯥꯅ ꯑꯩ ꯅꯨꯡꯁꯤꯕ ꯈꯟꯈ꯭ꯔꯅꯦꯕ, ꯑꯕꯣꯅ ꯀꯧꯈꯠꯂꯣ꯫ ꯑꯗꯨ ꯃꯃꯤꯡꯗꯨꯗꯤ ꯍꯥꯏꯔꯛꯎꯗꯅ ꯏꯕꯣꯛꯇ ꯂꯣꯟꯅ꯫ ꯂꯣꯟꯅ ꯍꯥꯏꯔꯣ ꯍꯥꯏꯔꯣ? ꯂꯣꯟꯅ ꯍꯥꯏꯌꯨ꯫ ꯂꯣꯟꯅ, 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 ꯅ, ꯅ, ꯅ꯫ ꯌꯥꯔꯕ? ꯌꯥꯔꯦ꯫ ꯃꯃꯤꯡꯗꯣ ꯍꯥꯏꯔꯝꯃꯨꯗꯅ ꯅꯪꯕꯣ꯫ ꯍꯩꯃꯥ, ꯍꯩꯃꯥ, ꯍꯩꯃꯥ꯫ ꯃꯉꯥꯎ ꯊꯤꯈ꯭ꯔꯦꯗꯀꯣ ꯃꯁꯦ꯫ ꯀꯔꯤ? ꯑꯁ, ꯑꯩꯅ ꯀꯧꯈꯠꯂꯗꯤ ꯅꯨꯡꯉꯥꯏꯔꯔꯣꯏ ꯍꯥꯏꯕ, ꯑꯕꯣꯛ ꯅꯪꯕꯣ꯫ ꯍꯦ! ꯑꯩꯒꯤꯅꯦ ꯏꯃꯥꯟꯅꯕꯤꯅꯦ ꯍꯥꯏꯕ꯫ ꯂꯥꯏꯁ꯭ꯔꯝ ꯁ꯭ꯋꯤꯇꯤ꯫ ꯂꯥꯏꯁ꯭ꯔꯝ? ꯁ꯭ꯋꯤꯇꯤ, ꯁ꯭ꯋꯤꯇꯤ, ꯁ꯭ꯋꯤꯇꯤ꯫ ꯈꯪꯉꯦ, ꯈꯪꯉꯦ꯫ ꯅꯪꯅ ꯇꯞꯅ ꯍꯥꯏꯖꯔꯁꯨ ꯑꯕꯣꯛ ꯈꯪꯉꯦ꯫ ꯑꯕꯣꯛ, ꯑꯩ ꯅꯝꯕꯔ 2 ꯇꯧꯔꯨꯈꯤꯒꯦ꯫ ꯍꯥ? ꯃꯉꯥꯎ ꯊꯤꯗ ꯑꯩꯁꯨ ꯅꯨꯄꯥꯁꯦ꯫ ꯃꯌꯥꯝ ꯋꯥꯔꯧꯕ ꯌꯥꯗꯦꯀꯣ꯫ ꯀꯧꯈꯠꯆꯔꯤ ꯃꯊꯪꯒꯤ ꯁꯩꯁꯛꯄꯤ, ꯑꯩꯒꯤ ꯏꯁꯨ ꯅꯨꯄꯥ ꯒꯣꯕꯤꯟꯗꯥꯁꯀꯤ ꯃꯃꯥꯟꯅꯕꯤ, ꯂꯥꯏꯁ꯭ꯔꯝ ꯁꯨꯜꯀꯤ꯫ ꯍꯩꯃꯥ, ꯍꯩꯃꯥ, ꯁꯨꯜꯀꯤ ꯍꯥꯏꯕ ꯑꯣꯏꯔꯝꯃꯤꯅꯦꯍꯦ ꯅꯈꯣꯏꯕꯣ꯫ ꯇꯥꯔꯁꯤ, ꯇꯥꯔꯁꯤ꯫ ꯑꯍꯧꯕ ꯈꯨꯕꯥꯛ ꯑꯝꯗ ꯈꯨꯕꯤ ꯏꯁꯨ ꯅꯨꯄꯤꯒꯤꯗꯃꯛꯇ꯫ Thank you, ꯊꯥꯒꯠꯆꯔꯤ꯫